थाइना ममांगैदा तोमाल कौबा सदानबा नुपा अमखक लेरमी सदानबा तोमालगी मचानुपा अनिखकसु लेरमबोइरे मतम पुंबदा सदानबना मखोइगी चावरबा थौदांग ओइदुना लाखी नोंमगी नुमित्ता पाबा पूर्ण लेकोलदो यामना फजै हाइदाइने पाबना अखोइदा तोइना हाइबदो नोंमतसु पुबियु पाबा असुमना मचासिंगना तोइना हाइरबदा नोंमगी नुमित अमदा पूर्ण लेकोलदा यौरक्लमी मखोइ पुन्ना अस पाबा सिरो पूर्ण लेकोल हाइसे याम थीना फजैये पाबा सिदी मचानुपा अहल कैरेना असुमना हाइरई मचानुपा अतोंबा बिरेनसु औतादा फजैबु पूर्ण लेकोल से अखोइना अमुक्ता चसे खनबदा नोंमता लाकपा ngamkhideko tada adubu ngasidi pabana porakleko mapa ibungo tomalna ichasa ipagi kairen ipagi biren nakhoi mafamsida lengdana leiramu ai namabu lobirugige wafamsi hairamlaga mapa ibungo tomal chatkhirami tomalgi nupigi mamingna thambal kawi matam pumbada makhoi ani amadi macha ani ga loinana nungaina sadanbada pharakpa sasing chaminaduna yamna nungaina leiminarami tada aidi mafamsidagi haningdrebo asuk phajaba mafamsibu kanagino tada asumna manau ibungo birena mayamba kairenda hanglami as aisu khangdeda nanga iga sumtha thadongnadabi leiraga aina kamaina khangdoino ima lakhisanu ima laklaga hanglase hoi tada asumna purna leikolgi phajaraba mapung marei pharaba hairang lairang kayado yengduna leiri phajaraba hairang kayadagi thoklakpa nungsiba hainam amadi leirang kayana phugaina satbagi yengbagi penba naidraba amadi chawraba purna leikolgi oirom thangbada chentharagliba ising chaibi aduna su hena phajabagi magun hapli purna leikolgi bire ising se luna phajagre dako phajadre yengo au tada phajaibu tada ado asuk phajaba mafam sibu karigi mi tadriba jano mi mata leiba ude purna leikol sigi nakaldasu atopa khulamta tabasu ude aduga karigi hai amunba singase uchi uyana kaigi chadribano aduga phajaraba leirang singsisu leirang singsigi leikada tonglamde khoiningamta asumna kairen amasung biren wahang kayaga loinana amadi amada mugyeng amada mukpham koichat chatuna mapa mamabu lakpa ngairi kairen amasung biren masak matau yamna phajaba nupa macha singni makhoi ani amana hende amana tade adubu makhoi sadanba oibana ake amogi pochaidi kaya sijinade haibadi furit phawba litte aduga hangamapal machugi lengyan phi amadi setliba higok machugi phaijom asimadi adumak matam pumbada loinarami tomalna machanupa anibu thanamlaba matung yaurakle magi nupi thambalgi manakta wakhal wana lehore thanamlabani hinge phare sire maraibakini asumna maru lukthana magi nupi thambalda hairai thambal icha ani do thokna nungsikhrabani dako nangna tawriba thawongse aidi kaya yaningde adubu aisu khanglage matam pumbada chaina oiduna ta leiraba phajaraba icha ani gi saktamdo ngasidagi uba phanglaroiko mapi irajelna thambana ha thambal kobi laibak thibi nungdam thina tambiramlaba thambal kobi leirang nangse khwaidagi laibak phabi leirangni haibasi isor mahaki thongjinda katlarabata matamdutada khangbani ko leirang magi magundi kairen amasung biren tomal amadi thambalna hek pokchaba macha nate makhoi anidi macha pokjade adubu makhoi anidu minungsi leitaba migum angang khudingmak phaduna hatpa mi oiduna lakhi mi makhal amakhakni makhoi anisi makhoi anina matam pumbada angang khudimak hatlabasu kairen amasung biren budi mamitna kanna yengda macha sakna yoklakhi mafam khuding koipu puduna haihallaki sadanba amadi tubi khulaigi khuka pumba haisingna mapai bungo tomalna tambikhi numit tasilaklabada birena tada imaga pabaga se lakadaba mandre numisu tasilakle ibani kamdongni tada
ꯉꯁꯥꯏꯗꯒꯤ ꯐꯖꯔꯕ ꯄꯨꯔꯅ ꯂꯩꯀꯣꯜꯁꯦ ꯌꯦꯡꯂꯤꯉꯩꯗ ꯆꯥꯅꯅꯕꯁꯨ ꯊꯧꯔꯥꯡ ꯇꯧꯍꯧꯗꯦ꯫ ꯀꯝꯗꯧꯁꯤꯒꯦ? ꯑꯗꯨꯅꯤꯅꯦ ꯕꯤꯔꯦꯟ, ꯁꯥ ꯑꯃꯠꯇꯁꯨ ꯐꯥꯍꯧꯗꯦ, ꯀꯝꯗꯧꯅꯤ ꯏꯕꯥꯅꯤꯗꯤ? ꯑꯗꯣ ꯇꯥꯗ, ꯑꯩꯈꯣꯏꯅ ꯂꯩꯔꯤꯕ ꯄꯨꯔꯅ ꯂꯩꯀꯣꯜ ꯑꯁꯤꯒꯤ ꯃꯄꯨꯅꯤ ꯍꯥꯏꯗꯅ ꯑꯃꯠꯇ ꯊꯣꯛꯂꯛꯄꯁꯨ ꯅꯠꯇꯦ꯫ ꯑꯗꯨꯅ ꯁꯤꯗ ꯄꯥꯜꯂꯤꯕ ꯍꯩꯅꯧ ꯑꯃꯨꯟꯕ, ꯄꯨꯡꯍꯩꯇꯣꯟ ꯑꯃꯨꯟꯕꯁꯤꯡꯁꯦ ꯆꯥꯔꯒ ꯆꯦꯟꯊꯔꯛꯂꯤꯕ ꯏꯁꯤꯡ ꯆꯥꯏꯕꯤꯒꯤ ꯏꯁꯤꯡꯁꯤ ꯊꯛꯂꯒ ꯂꯦꯜꯂꯁꯤ ꯍꯥꯏꯕꯕꯨ ꯇꯥꯗ ꯉꯁꯤ ꯑꯍꯤꯡꯁꯤꯃ? ꯍꯣꯏ ꯍꯣꯏ, ꯑꯗꯨꯝꯅ ꯇꯧꯔꯁꯦ꯫ ꯑꯗꯣ ꯑꯗꯨꯗꯒꯤ ꯅꯨꯡ ꯑꯅꯤꯗꯣ ꯇꯛꯅꯔꯣ, ꯑꯗꯨꯒ ꯃꯩ ꯈꯔꯗꯤ ꯍꯧꯔꯁꯦ, ꯏꯪꯁꯨ ꯈꯔ ꯏꯪꯁꯤꯜꯂꯛꯂꯦ꯫ ꯑꯗꯣ ꯇꯥꯗ, ꯂꯩꯀꯣꯜꯁꯤꯕꯨ ꯁꯤꯡꯇꯦꯛ ꯁꯤꯔꯥꯡꯒ ꯑꯝꯇ ꯇꯥꯗꯦ, ꯀꯝꯗꯧꯁꯤꯒꯦ? ꯍꯣꯏꯅꯦ, ꯂꯩꯀꯣꯜꯁꯤ ꯁꯤꯡ ꯑꯇꯦꯛꯄ ꯑꯀꯪꯕ ꯑꯃꯠꯇ ꯂꯩꯇꯦ꯫ ꯌꯥꯝꯅ ꯅꯥꯟꯕ ꯂꯩꯀꯣꯜ ꯇꯥꯔꯦꯅꯦ ꯁꯤꯗꯤ꯫ ꯑꯁꯨꯝꯅ ꯅꯨꯃꯤꯗꯥꯡ ꯋꯥꯏꯔꯝ ꯌꯧꯁꯤꯜꯂꯛꯂꯕꯗ ꯀꯩꯔꯦꯟ ꯑꯃꯗꯤ ꯕꯤꯔꯦꯟ ꯄꯣꯊꯥꯅꯅꯕ ꯍꯥꯏꯗꯨꯅ ꯂꯦꯡꯌꯥꯟꯁꯤꯡꯗꯨ ꯊꯥꯗꯨꯅ ꯍꯤꯞꯅꯅꯕꯁꯨ ꯊꯧꯔꯥꯡ ꯇꯧꯔꯝꯃꯤ꯫ ꯃꯇꯥꯡꯗꯨꯗ ꯕꯤꯔꯦꯟꯗꯨ ꯎ ꯀꯥꯈꯠꯇꯨꯅ, "ꯑꯣ ꯇꯥꯗ, ꯁꯤꯒꯤ ꯑꯆꯧꯕꯁꯤ ꯌꯥꯔꯗ꯭ꯔꯣ ꯌꯦꯡꯉꯣ ꯇꯥꯗ? ꯁꯤꯒ ꯌꯥꯔꯗ꯭ꯔꯣ ꯇꯥꯗ? ꯍꯣ, ꯑꯗꯨ ꯐꯔꯦ, ꯑꯗꯨ ꯍꯦꯛꯇ ꯍꯦꯛꯂꯛꯑꯣ ꯏꯅꯥꯎꯁꯤꯗꯤ"꯫ ꯑꯁꯨꯝꯅ ꯀꯩꯔꯦꯟ ꯑꯃꯁꯨꯡ ꯕꯤꯔꯦꯟ ꯍꯩ ꯍꯦꯛꯅꯅꯕ ꯊꯧꯔꯥꯡ ꯇꯧꯔꯤꯉꯩ ꯃꯇꯝꯗ ꯈꯪꯍꯧꯗꯦ ꯌꯦꯡꯕꯗ ꯀꯤꯅꯤꯡꯉꯥꯏ ꯃꯁꯛ ꯑꯣꯏꯔꯕꯤ ꯍꯅꯨꯕꯤ ꯁꯣꯟꯂꯤ ꯇꯧꯕꯤ ꯑꯃ ꯁꯨꯝꯆꯤꯠ ꯃꯈꯣꯛꯇ ꯇꯣꯡꯗꯨꯅ ꯄꯥꯏꯁꯤꯜꯂꯛꯈꯤ꯫ ꯑꯗꯨꯒ ꯑꯁꯨꯝꯅ ꯍꯥꯏꯔꯛꯏ, "ꯂꯩꯔꯝꯃꯨ ꯈꯪꯒꯅꯤ ꯉꯁꯤꯒꯤ ꯅꯨꯃꯤꯠꯇ ꯄꯨꯔꯅ ꯂꯩꯀꯣꯜꯗ ꯍꯩꯔꯥꯡ ꯂꯩꯔꯥꯡ ꯍꯦꯛꯀꯦ ꯆꯥꯒꯦ ꯊꯧꯔꯥꯡꯂꯤꯕ ꯀꯅꯥꯅꯣ ꯈꯪꯒꯅꯤ, ꯅꯉꯛ ꯊꯦꯛꯇꯨꯅ ꯏꯕꯨ ꯆꯨꯞꯀꯦ ꯈꯪꯒꯅꯤ"꯫ ꯑꯁꯨꯝꯅ ꯑꯍꯧꯕ ꯈꯣꯟꯖꯦꯜꯒ ꯂꯣꯏꯅꯅ ꯍꯅꯨꯕꯤꯒꯤ ꯁꯛꯇꯝ ꯑꯃꯗ ꯄꯥꯏꯔꯛꯄꯗꯨ ꯎꯕꯗ ꯃꯆꯤꯟ ꯃꯅꯥꯎ ꯑꯅꯤꯃꯛꯇꯨ ꯁꯥ ꯀꯥꯞꯄꯗ ꯂꯝꯕꯥ ꯂꯩꯇ꯭ꯔꯕ ꯀꯩꯔꯦꯟ ꯕꯤꯔꯦꯟ ꯌꯥꯡꯅ ꯈꯨꯠꯂꯥꯏ ꯄꯥꯏꯈꯠꯂꯗꯨꯅ ꯍꯅꯨꯕꯤ ꯑꯗꯨꯅ ꯇꯣꯡꯂꯛꯂꯤꯕ ꯁꯨꯝꯆꯤꯠ ꯑꯗꯨꯕꯨ ꯀꯥꯔꯣꯡ ꯂꯥꯛꯇꯨꯅ ꯍꯤꯡꯅ ꯍꯅꯨꯕꯤ ꯑꯗꯨꯕꯨ ꯐꯥꯈꯤ꯫ ꯈꯨꯗꯛꯀꯤ ꯑꯣꯏꯔꯛꯂꯤꯕ ꯈꯪꯍꯧꯗ꯭ꯔꯕ ꯁꯛꯇꯝ ꯑꯗꯨꯗ ꯍꯅꯨꯕꯤ ꯑꯗꯨꯁꯨ ꯎꯄꯥꯏ ꯂꯩꯇ ꯁꯥꯔꯪ ꯃꯅꯨꯡꯗ ꯑꯗꯨꯃꯛ ꯂꯩꯈꯤ꯫ ꯍꯅꯨꯕꯤ ꯑꯗꯨꯗꯤ ꯁꯞꯇ꯭ꯔ ꯀꯌꯥꯒ ꯂꯣꯏꯅꯅ ꯍꯧꯅ ꯂꯥꯎꯔꯛꯏ, "ꯍꯩ, ꯃꯤ ꯃꯥꯟꯕ ꯅꯈꯣꯏ ꯀꯅꯥꯅꯣ? ꯍꯥꯏꯌꯨ, ꯑꯩꯕꯨ ꯊꯥꯗꯣꯛꯑꯣ! ꯅꯈꯣꯏ ꯃꯐꯝꯁꯤ ꯊꯥꯗꯣꯛꯇꯨꯅ ꯆꯠꯈꯣ! ꯑꯩꯒꯤ ꯏꯆꯥꯒꯤ ꯍꯩꯔꯥꯡ ꯂꯩꯔꯥꯡ ꯈꯨꯗꯤꯡꯃꯛ ꯏꯆꯥꯅ ꯍꯥꯟꯅ ꯆꯤꯟꯒꯅꯤ꯫ ꯑꯩꯒꯤ ꯏꯆꯥꯁꯤꯡꯕꯨ ꯊꯤꯕꯗ ꯆꯣꯛꯊꯔꯕꯅꯤ ꯑꯩ꯫ ꯏꯆꯥꯒꯤ ꯍꯩꯔꯥꯡꯅꯦ, ꯏꯆꯥꯁꯤꯡꯒꯤ ꯂꯩꯔꯥꯡꯅꯦ! ꯃꯁꯤ ꯄꯨꯔꯅ ꯂꯩꯀꯣꯜꯅꯤ ꯈꯪꯗꯕ꯭ꯔꯥ ꯍꯥꯏꯌꯨ ꯅꯈꯣꯏ! ꯑꯩꯕꯨ ꯊꯥꯗꯣꯛꯑꯣ!" ꯑꯁꯨꯝꯅ ꯀꯟꯅ ꯂꯥꯎꯗꯨꯅ ꯁꯥꯔꯪ ꯃꯅꯨꯡ ꯑꯗꯨꯗ ꯂꯩꯔꯝꯃꯤ꯫ ꯀꯩꯔꯦꯟ ꯑꯃꯗꯤ ꯕꯤꯔꯦꯟꯁꯨ ꯑꯗꯨꯃꯉꯥꯏ꯫ ꯑꯁꯤꯒꯨꯝꯕ ꯃꯤ ꯃꯈꯜ ꯑꯁꯤ ꯃꯈꯣꯏ ꯑꯃꯨꯛꯇ ꯎꯈꯤꯗ꯭ꯔꯤ꯫ ꯑꯄꯥꯏꯕ ꯍꯅꯨꯕꯤ ꯑꯁꯤ ꯑꯔꯥꯏꯕ ꯍꯅꯨꯕꯤ ꯑꯣꯏꯔꯣꯏ, ꯑꯔꯦꯝꯕꯗ ꯃꯥꯡꯍꯟꯕ ꯆꯨꯝꯗꯦ ꯈꯜꯂꯗꯨꯅ ꯃꯈꯣꯏ ꯑꯅꯤ ꯑꯗꯨꯃꯛ ꯌꯦꯡꯗꯨꯅ ꯂꯩꯔꯝꯃꯤ꯫ ꯃꯈꯣꯏꯅ ꯍꯥꯟꯅ ꯑꯇꯣꯞꯄ ꯁꯥ ꯐꯥꯕ ꯃꯇꯝꯗꯁꯨ ꯈꯣꯡ ꯂꯥꯎꯗꯨꯅ ꯑꯗꯨꯃꯛ ꯇꯧꯕꯅ ꯍꯅꯨꯕꯤ ꯑꯁꯤꯅ ꯂꯥꯎ ꯈꯣꯡꯂꯤꯕ ꯑꯁꯤꯁꯨ ꯍꯥꯟꯅꯒꯨꯝ ꯑꯗꯨꯃꯛ ꯊꯋꯥ ꯏꯁꯥ ꯁꯥꯗꯅ ꯑꯗꯨꯃꯛ ꯂꯩꯊꯣꯛꯂꯝꯃꯤ꯫ ꯍꯅꯨꯕꯤ ꯑꯄꯥꯏꯕꯤ ꯑꯗꯨꯅ ꯂꯥꯎ ꯈꯣꯡꯂꯤꯕꯗꯨ ꯊꯑꯣꯏꯅ ꯇꯥꯕꯤꯈꯤꯗꯦ꯫ ꯃꯈꯣꯏꯅ ꯇꯧꯒꯦ ꯈꯜꯂꯝꯕ ꯊꯕꯛꯁꯤꯡ ꯑꯗꯨ ꯃꯈꯥ ꯇꯥꯅ ꯊꯋꯥ ꯁꯥꯗꯅ ꯑꯗꯨꯃꯛ ꯃꯈꯥ ꯆꯠꯊꯈꯤ꯫ ꯍꯩꯅꯧ ꯑꯃꯨꯟꯕ, ꯄꯨꯡꯍꯩꯇꯣꯟ ꯑꯆꯧꯕꯁꯤꯡꯗꯨ ꯖꯣꯞ ꯆꯥꯈꯤ ꯂꯥꯝꯂꯕ ꯀꯩꯔꯦꯟ ꯕꯤꯔꯦꯟ ꯑꯅꯤꯅ꯫ ꯃꯗꯨꯒꯤ ꯁꯛꯇꯝꯗꯨ ꯎꯕꯗ ꯍꯅꯨꯕꯤ ꯑꯄꯥꯏꯕꯤ ꯑꯗꯨ ꯑꯀꯤꯕ ꯁꯛꯇꯝꯒ ꯂꯣꯏꯅꯅ ꯁꯞꯇ꯭ꯔ ꯑꯃꯨꯛꯁꯨ ꯇꯧꯔꯛꯏ, "ꯍꯦ, ꯑꯩꯕꯨ ꯊꯥꯗꯣꯛꯑꯣ!" ꯍꯅꯨꯕꯤꯗꯨ ꯀꯞꯅ ꯑꯃꯨꯛꯁꯨ ꯃꯈꯥ ꯇꯥꯔꯛꯏ, "ꯉꯁꯤ ꯑꯩꯅ ꯍꯥꯏꯕ ꯋꯥ ꯇꯥꯗꯅ ꯅꯈꯣꯏꯅ ꯄꯨꯔꯅ ꯂꯩꯀꯣꯜꯒꯤ ꯍꯩꯔꯥꯡ ꯈꯣꯕꯣꯝ ꯊꯟꯅ ꯆꯥꯔꯤꯕꯗꯣ, ꯃꯗꯨꯅ ꯅꯈꯣꯏꯁꯨ ꯅꯃꯥ ꯅꯄꯥ ꯃꯐꯝ ꯈꯪꯅꯗ ꯂꯝꯍꯥꯡꯅꯗꯨꯅ ꯑꯩꯒꯨꯝꯅ ꯏꯆꯥ ꯀꯥꯏꯅꯕ ꯑꯣꯏꯌꯣ꯫ ꯑꯩꯒꯤ ꯄꯨꯟꯁꯤꯒꯨꯝ ꯅꯈꯣꯏꯁꯨ ꯑꯋꯥꯕ ꯑꯣꯏꯌꯣ"꯫ ꯑꯁꯨꯝꯅ ꯍꯅꯨꯕꯤ ꯑꯄꯥꯏꯕꯤ ꯑꯗꯨꯅ ꯑꯀꯟꯕ ꯁꯥꯞ ꯇꯧꯔꯝꯃꯤ꯫ ꯑꯗꯨꯕꯨ ꯀꯩꯔꯦꯟ ꯑꯃꯗꯤ ꯕꯤꯔꯦꯟꯗꯤ ꯊꯋꯥ ꯁꯥꯗꯅ ꯑꯗꯨꯃꯛ ꯇꯨꯝꯗꯅ ꯂꯩꯊꯣꯛꯈꯤ꯫ ꯍꯅꯨꯕꯤ ꯑꯗꯨꯒꯤ ꯋꯥꯍꯩꯁꯤꯡꯗꯨ ꯇꯥꯕꯤꯈꯤꯗꯦ꯫ ꯑꯍꯤꯡꯒꯤ ꯃꯇꯝ ꯌꯧꯁꯤꯜꯂꯛꯂꯕꯗ ꯁꯥꯔꯪ ꯑꯗꯨꯗꯒꯤ ꯊꯣꯛꯄ ꯉꯝꯗ꯭ꯔꯕ ꯍꯅꯨꯕꯤ ꯑꯄꯥꯏꯕꯤ ꯑꯗꯨ ꯀꯌꯥꯔꯛ ꯄꯥꯏꯊꯣꯛꯅꯕ ꯍꯣꯠꯅꯖꯩ, ꯉꯝꯗ꯭ꯔꯦ꯫ ꯀꯌꯥꯔꯛ ꯅꯥꯟꯊꯣꯛꯅꯕ ꯍꯣꯠꯅꯖꯩ, ꯑꯗꯨꯕꯨ ꯌꯥꯗ꯭ꯔꯦ꯫ ꯎꯄꯥꯏ ꯂꯩꯇ꯭ꯔꯕ ꯍꯅꯨꯕꯤ ꯑꯄꯥꯏꯕꯤꯗꯣ ꯀꯞꯅ ꯑꯍꯤꯡꯗꯨ ꯂꯦꯟꯕ ꯇꯥꯈꯤ꯫ ꯑꯁꯨꯝ ꯇꯧꯅ ꯅꯨꯃꯤꯠ ꯀꯌꯥꯅꯤ ꯁꯥꯔꯪ ꯃꯅꯨꯡꯗ ꯍꯅꯨꯕꯤ ꯑꯄꯥꯏꯕꯤ ꯑꯗꯨ ꯑꯗꯨꯃꯛ ꯂꯩꯔꯝꯃꯤ꯫ ꯑꯗꯨꯕꯨ ꯃꯥꯒꯤ ꯈꯣꯜꯂꯥꯎꯗꯤ ꯑꯗꯨꯃꯛ ꯂꯦꯞꯂꯝꯗꯦ꯫ "ꯇꯥꯗ,
ꯃꯁꯤꯒꯤ ꯍꯅꯨꯕꯤ ꯑꯁꯤꯅ ꯃꯥꯒꯤ ꯃꯆꯥꯅ ꯍꯥꯟꯅ ꯆꯥꯒꯗꯕꯅꯤ, ꯃꯥꯒꯤ ꯃꯆꯥꯅ ꯍꯥꯟꯅ ꯆꯤꯟꯒꯗꯕꯅꯤ ꯇꯧꯔꯤꯁꯤꯕꯨ ꯇꯥꯗ? ꯑꯝꯇꯪ ꯍꯪꯁꯤꯔꯣ ꯇꯥꯗ? ꯃꯌꯥꯝꯕ ꯀꯩꯔꯦꯟꯅ, ꯍꯦꯔꯥ ꯕꯤꯔꯦꯟ, ꯍꯅꯨꯕꯤ ꯑꯄꯠꯄꯤ ꯑꯁꯤꯅ ꯉꯥꯡꯕ ꯋꯥꯕꯨ ꯅꯪꯅ ꯋꯥ ꯑꯣꯏꯅ ꯍꯦꯛ ꯇꯧꯏꯗ. ꯃꯊꯣꯡ ꯆꯥꯕ ꯍꯅꯨꯕꯤ ꯑꯣꯏꯔꯝꯃꯣꯏꯌꯦ. ꯃꯁꯝ ꯃꯅꯥ ꯑꯁꯤꯒ ꯄꯥꯏꯗꯅ ꯀꯁꯨ ꯇꯧꯔꯤꯌꯦ. ꯑꯗꯣ ꯃꯥꯅ ꯄꯥꯏꯔꯤꯗꯣ ꯀꯝꯗꯧꯅꯅꯣ ꯑꯃꯨꯛꯇꯪꯗꯤ ꯍꯪꯕ ꯌꯥꯏꯁꯦ. ꯂꯥꯛꯑꯣ, ꯍꯧꯒꯠꯂꯣ, ꯍꯧꯒꯠꯂꯣꯁꯦ, ꯏꯔꯨ ꯃꯥꯏꯊꯖꯧꯔꯁꯤ. ꯁꯦ, ꯍꯧꯒꯠꯂꯣ. ꯑꯁꯨꯝꯅ ꯋꯥꯔꯤ ꯋꯥꯇꯥꯏ ꯉꯥꯏꯍꯥꯛ ꯁꯥꯟꯅꯔꯝꯂꯕ ꯃꯇꯨꯡꯗ ꯃꯈꯣꯏꯅꯤ ꯏꯔꯨ ꯁꯥꯊꯦꯡꯕ ꯆꯠꯈꯤꯔꯝꯃꯤ. ꯑꯁꯨꯝꯅ ꯅꯣꯡꯃ ꯅꯣꯡꯃꯒꯤ ꯀꯩꯔꯦꯟ ꯑꯃꯁꯨꯡ ꯕꯤꯔꯦꯟꯅ ꯀꯥꯏꯊꯍꯜꯂꯕ ꯄꯨꯔꯅ ꯂꯩꯀꯣꯜꯒꯤ ꯁꯛꯇꯝꯁꯤꯡ ꯎꯔꯒ ꯍꯅꯨꯕꯤ ꯑꯗꯨ ꯃꯄꯨꯛꯅꯤꯡ ꯋꯥꯕ ꯑꯁꯨꯝ ꯍꯦꯜꯂꯛꯂꯝꯃꯤ. ꯍꯩꯅꯧ ꯑꯃꯨꯟꯕ ꯀꯌꯥ ꯆꯥꯕꯒꯤ ꯃꯀꯨ ꯃꯔꯥꯡ ꯑꯃꯗꯤ ꯍꯦꯛꯇꯣꯛꯂꯕ ꯂꯩꯔꯥꯡ ꯃꯌꯥꯝꯁꯤꯡ ꯑꯗꯨꯅ ꯑꯃꯗꯤ ꯄꯠꯂꯕ ꯎꯅꯥ ꯋꯥꯅꯥ ꯀꯌꯥꯅ ꯎꯈꯣꯡꯗ ꯇꯥꯁꯤꯜꯂꯕꯗ ꯍꯅꯨꯕꯤ ꯑꯄꯥꯏꯕꯤ ꯑꯗꯨꯗꯤ ꯌꯥꯝꯅ ꯁꯥꯎꯅꯤꯡꯂꯝꯃꯤ, ꯉꯔꯪ ꯉꯔꯪꯁꯨ ꯉꯪꯂꯝꯃꯤ. ꯅꯈꯣꯏꯅ ꯑꯩꯒꯤ ꯏꯆꯥꯒꯤ ꯍꯩꯔꯥꯡ ꯆꯥꯊꯣꯛꯂꯕꯀꯣ. ꯏꯆꯥꯒꯤ ꯂꯩꯔꯥꯡ ꯈꯨꯗꯤꯡꯃꯛ ꯅꯈꯣꯏꯅ ꯆꯤꯜꯂꯕꯀꯣ. ꯅꯈꯣꯏꯁꯨ ꯑꯩꯒꯨꯝꯅ ꯑꯋꯥꯕꯅ ꯄꯤꯛ ꯊꯜꯂꯕ ꯄꯨꯟꯁꯤ ꯑꯣꯏꯒꯗꯧꯔꯤꯕꯅꯤ. ꯑꯁꯨꯝꯅ ꯅꯨꯡꯇꯤꯒꯤ ꯉꯔꯪ ꯉꯔꯪ ꯑꯗꯨꯃꯛ ꯉꯪꯂꯝꯃꯤ. ꯑꯁꯨꯝ ꯃꯇꯝ ꯀꯌꯥ ꯍꯧꯈ꯭ꯔꯕꯗ ꯁꯣꯝꯗꯅ ꯊꯝꯕꯥꯜꯅ, ꯅꯨꯄꯥ, ꯑꯩꯈꯣꯏꯅ ꯇꯧꯖꯔꯨꯕ ꯐꯠꯇ꯭ꯔꯕ ꯊꯕꯛꯁꯤꯡꯗꯨꯅ ꯑꯩꯈꯣꯏꯅ ꯅꯨꯡꯁꯤꯅ ꯌꯣꯛꯆꯔꯛꯄ ꯏꯆꯥ ꯑꯅꯤꯗꯣ ꯃꯁꯛ ꯎꯕ ꯐꯪꯗꯕꯅꯤꯀꯣ. ꯇꯣꯃꯥꯜꯅ, ꯀꯩꯁꯨ ꯈꯜꯂꯨꯅꯨꯁꯦ, ꯁꯣꯏꯗꯅ ꯎꯅꯕ ꯆꯠꯁꯤ. ꯏꯆꯥ ꯑꯅꯤꯗꯣ ꯄꯥꯡꯒꯜ ꯂꯧꯁꯤꯡ ꯂꯩꯕ ꯑꯉꯥꯡ ꯉꯥꯛꯇꯅꯦ. ꯀꯔꯤꯁꯨ ꯈꯨꯗꯣꯡꯊꯤꯅꯤꯡꯉꯥꯏ ꯑꯣꯏꯔꯝꯂꯣꯏ. ꯍꯅꯨꯕꯤ ꯑꯁꯣꯟꯕꯗꯨ ꯃꯈꯣꯏ ꯑꯅꯤꯅ ꯁꯣꯏꯗꯅ ꯍꯥꯠꯂꯝꯒꯅꯤ. ꯍꯅꯨꯕꯤꯗꯣ ꯂꯩꯇ꯭ꯔꯕ ꯃꯇꯝꯗꯨꯗ ꯁꯣꯏꯗꯅ ꯆꯠꯀꯅꯤ ꯏꯕꯥꯅꯤ ꯄꯨꯔꯅ ꯂꯩꯀꯣꯜ ꯇꯝꯅ. ꯑꯣꯏꯍꯧꯒꯅꯤ ꯁꯣꯏꯗꯅ ꯄꯨꯔꯅ ꯂꯩꯀꯣꯜ, ꯇꯣꯃꯥꯜ ꯊꯝꯕꯥꯜꯒꯤ ꯂꯩꯀꯣꯜ. ꯑꯗꯨꯕꯨ ꯅꯨꯄꯥ, ꯑꯩꯈꯣꯏ ꯑꯅꯤꯁꯦ ꯐꯠꯇ꯭ꯔꯕ ꯃꯤꯅꯤꯀꯣ. ꯃꯤꯒꯤ ꯅꯨꯡꯁꯤꯖꯔꯕ ꯃꯆꯥ ꯀꯌꯥꯕꯨ ꯑꯩꯈꯣꯏꯅ ꯍꯥꯠꯇꯣꯛꯄꯤꯈꯤ. ꯃꯁꯤꯕꯨ ꯀꯔꯤꯒꯤꯅꯣ? ꯇꯣꯃꯥꯜ, ꯑꯩꯁꯨ ꯈꯪꯗꯦ ꯅꯨꯄꯤ. ꯑꯁꯨꯛ ꯀꯨꯏꯕꯁꯤ ꯑꯩꯅ ꯍꯪꯗꯨꯅꯇ ꯂꯥꯛꯂꯕ ꯋꯥꯍꯪꯅꯤ. ꯏꯃꯤꯠꯇ ꯏꯆꯥ ꯎꯕ ꯐꯪꯗ꯭ꯔꯕ ꯇꯣꯃꯥꯜ ꯊꯝꯕꯥꯜꯅ ꯈꯨꯟ ꯈꯨꯗꯤꯡꯒꯤ ꯆꯠꯇꯨꯅ ꯑꯉꯥꯡꯁꯤꯡꯕꯨ ꯅꯨꯡꯁꯤꯅ ꯂꯨꯅ ꯇꯧꯖꯈꯤꯕꯅꯤ. ꯑꯗꯨꯕꯨ ꯃꯤꯅꯝꯕꯤꯔꯕ ꯇꯥꯏꯕꯪꯅ ꯏꯈꯪ ꯈꯪꯍꯧꯗꯅ ꯑꯉꯥꯡ ꯃꯌꯥꯝ ꯃꯔꯛꯇꯒꯤ ꯑꯉꯥꯡ ꯑꯃ ꯏꯁꯤꯡꯗ ꯇꯥꯔꯦ ꯀꯣꯏꯂꯥꯡ ꯂꯥꯡꯅꯔꯛꯈꯤ. ꯃꯗꯨꯗ ꯑꯩꯈꯣꯏꯅꯤꯁꯨ ꯆꯦꯟꯁꯤꯟꯈꯤꯕ ꯅꯠꯇ꯭ꯔꯥ? ꯑꯗꯨꯒ ꯀꯩꯁꯨ ꯈꯪꯖꯗ꯭ꯔꯕ ꯑꯉꯥꯡꯒꯤ ꯅꯨꯡꯁꯤꯕꯅ ꯉꯥꯎꯔꯕ ꯅꯪ ꯑꯩꯒꯤ ꯊꯃꯣꯏꯕꯨ ꯃꯤꯅꯝꯕꯤꯗꯨꯅ ꯌꯥꯝꯂꯕ ꯃꯤꯌꯥꯝ ꯑꯗꯨꯅ ꯏꯕꯥꯅꯤꯕꯨ ꯃꯤ ꯍꯥꯠꯄꯅꯤ, ꯑꯉꯥꯡ ꯍꯥꯠꯄꯅꯤ, ꯁꯥ ꯁꯟ ꯇꯥꯟꯕꯒꯨꯝ ꯇꯥꯜꯂꯛꯄꯗꯒꯤ ꯏꯕꯥꯅꯤ ꯃꯐꯝ ꯈꯪꯗꯅ ꯀꯣꯏꯆꯦꯟ ꯆꯦꯟꯈꯤꯕ ꯅꯠꯇ꯭ꯔꯥ ꯊꯝꯕꯥꯜ? ꯃꯥꯅꯤ ꯅꯨꯄꯥ, ꯏꯕꯥꯅꯤꯒꯤ ꯄꯨꯟꯁꯤ ꯑꯁꯨꯝꯅ ꯑꯣꯏꯈꯤꯕꯅꯤꯀꯣ. ꯍꯧꯈ꯭ꯔꯕ ꯂꯣꯏꯈ꯭ꯔꯕ ꯄꯨꯟꯁꯤꯒꯤ ꯂꯃꯥꯏ ꯀꯔꯤꯒꯤ ꯅꯪꯅ ꯍꯥꯡꯇꯣꯛꯂꯤꯕꯅꯣ? ꯍꯥ ꯊꯝꯕꯥꯜ ꯀꯧꯕꯤ, ꯂꯥꯏꯕꯛ ꯊꯤꯕꯤ. ꯀꯞꯀꯅꯨ ꯊꯝꯕꯥꯜ. ꯏꯕꯥꯅꯤ ꯑꯁꯨꯝ ꯄꯨꯟꯁꯤ ꯂꯦꯟꯈꯤꯕ ꯇꯥꯕꯅꯤ ꯊꯝꯕꯥꯜ. ꯇꯣꯃꯥꯜ ꯁꯥꯍꯤꯡ ꯆꯥꯕ ꯃꯤꯅꯤ ꯊꯝꯕꯥꯜ. ꯊꯝꯕꯥꯜ ꯇꯝꯊꯤꯕ ꯃꯤꯅꯦ. ꯅꯪ ꯀꯔꯤꯒꯤ ꯀꯥꯎꯔꯤꯕꯅꯣ? ꯊꯥ ꯈꯔꯒꯤ ꯃꯇꯨꯡꯗ, ꯆꯠꯂꯁꯤ ꯂꯣꯏꯔꯕꯣ ꯊꯝꯕꯥꯜ? ꯂꯣꯏꯔꯦ. ꯑꯁꯨꯝꯅ ꯄꯨꯔꯅ ꯂꯩꯀꯣꯜ ꯇꯝꯅ ꯂꯥꯛꯈꯤ. ꯁꯣꯝꯗꯅ ꯀꯩꯔꯦꯟ ꯕꯤꯔꯦꯟ ꯍꯥꯟꯅꯒꯤ ꯃꯇꯧꯒꯨꯝ ꯑꯗꯨꯃꯛ ꯂꯩꯅꯔꯤ. ꯍꯅꯨꯕꯤ ꯑꯗꯨꯁꯨ ꯁꯥꯔꯪ ꯃꯅꯨꯡꯗꯨꯗ ꯑꯗꯨꯃꯛ ꯂꯩꯔꯤ. ꯇꯞꯅ ꯂꯥꯛꯄꯅ ꯌꯧꯔꯛꯂꯦ ꯇꯣꯃꯥꯜ ꯑꯃꯗꯤ ꯊꯝꯕꯥꯜꯁꯨ ꯄꯨꯔꯅ ꯂꯩꯀꯣꯜ. ꯃꯆꯥꯅꯨꯄꯥ ꯑꯇꯣꯟꯕ ꯕꯤꯔꯦꯟꯅ, ꯄꯥꯕ, ꯏꯃꯥ ꯂꯧꯕ ꯆꯠꯄꯕꯨ ꯑꯁꯨꯛ ꯀꯨꯏꯕꯔꯣ? ꯄꯥꯕ, ꯊꯥ ꯀꯌꯥ ꯆꯪꯅ ꯀꯔꯥꯏꯗ ꯂꯩꯔꯨꯒꯦ ꯄꯥꯕꯕꯣ? ꯀꯩꯔꯦꯟꯁꯨ, ꯏꯃꯥꯒ ꯄꯥꯕꯒ ꯎꯗꯕ ꯌꯥꯝꯅ ꯀꯨꯏꯔꯦ. ꯏꯅꯥꯎ ꯕꯤꯔꯦꯟ ꯏꯕꯥꯅꯤ ꯀꯌꯥꯝ ꯅꯨꯡꯉꯥꯏꯅ ꯄꯨꯔꯅ ꯂꯩꯀꯣꯜꯁꯤꯗ ꯂꯩ ꯈꯪꯕ꯭ꯔꯥ ꯏꯃꯥ? ꯑꯗꯣ ꯏꯃꯥꯒ ꯄꯥꯕꯒꯁꯨ ꯌꯥꯎꯍꯟꯅꯤꯡꯕꯅꯦ. ꯁꯨꯡꯂꯥꯛ ꯂꯥꯛꯇꯕꯗꯨꯗ ꯄꯥꯕꯒ ꯏꯃꯥꯒ ꯌꯥꯝ ꯅꯨꯡꯁꯤꯌꯦ ꯏꯃꯥ. ꯑꯁꯨꯝꯅ ꯃꯈꯣꯏ ꯄꯨꯟꯅ ꯎꯅꯗꯨꯅ ꯋꯥꯔꯤ ꯁꯥꯟꯅꯔꯤꯉꯩ ꯃꯤꯀꯨꯞꯇ ꯈꯪꯍꯧꯗꯦ ꯍꯅꯨꯕꯤꯗꯨ ꯁꯞꯇ꯭ꯔ ꯇꯧꯕ ꯑꯃꯨꯛꯁꯨ ꯍꯧꯔꯛꯏ. ꯃꯥꯅꯦ, ꯅꯠꯇ꯭ꯔꯥ? ꯅꯪ ꯑꯩꯒꯤ ꯏꯆꯥ ꯄꯨꯈꯤꯕ ꯅꯠꯇ꯭ꯔꯥ ꯊꯝꯕꯥꯜ? ꯅꯪꯅ ꯑꯩꯒꯤ ꯏꯆꯥ ꯄꯨꯈꯤꯕ ꯅꯠꯇ꯭ꯔꯥ? ꯊꯝꯕꯥꯜ ꯍꯥꯏꯕꯤ, ꯍꯤꯡꯆꯥꯕꯤ, ꯅꯪ ꯉꯁꯤꯗꯤ ꯑꯩꯒ ꯊꯦꯡꯅꯔꯦ. ꯈꯪꯒꯅꯤ ꯉꯁꯤꯗꯤ. ꯑꯁꯨꯝꯅ ꯀꯣꯏꯂꯥꯎ ꯂꯥꯎꯔꯤ. ꯎꯔꯤꯕ ꯁꯛꯇꯝꯗꯨꯗ ꯈꯪꯂꯦ ꯊꯝꯕꯥꯜꯗꯤ ꯃꯇꯧ ꯑꯃ ꯇꯧꯔꯅꯤ ꯍꯥꯏꯕꯁꯤ. ꯊꯝꯕꯥꯜꯅ ꯑꯃꯨꯛꯁꯨ ꯃꯈꯥ ꯇꯥꯔꯛꯏ.
इमागी इबुंगो इमागी पुंसी कल्लो तोनु अखोइबु सोइदना हातख्रगनी तोनुना अखोइबु सोइदना हातख्रगनी इमागी इबुंगो मपा इबुंगो तोमासु इपागी कैरेन इपा ngasiगी इपा ngasiदी अरोइबा ओइरनी कमदौनी इचा इबुंगो थंबालना सुमना हाइरेई मचानुपादा इमागी इबुंगो इमागी पुंसी कल्लो तोनुना अखोइबु सोइदना हातख्रनी इमागी इबुंगो मपा इबुंगो तोमासु इपागी कैरेन ngasi इपागी अरोइबा ओइरनी कमदौनी इचा इबुंगो थवा इसा सादना हानगी मतौगुम अदुमक कैरेन अमसुंग बिरेन अदुमक लैथोकी अदुबु ngasiगी हनुबी असिगी मतौदी अंगकपनी नानथोकनबा कन्ना होटनरी तोमालना इपागी बुंगो कैरेन तुबी खुलाई सिजिनदुना तोनुगी थवाई लौरो असुमना खुलाई यांगना पाइखतुना थौरांग तौरिङै हनुबी अदु नानथोकतुना पाइसिलक्लगा थंबालदा नमदुना लै हायो आइगी इचा मफम कदाइदा थमी हायो खरिगुंबा ऐंगोंदा खुलाई सिजिनरबदी आइबु इखेंग ताहलबदी मथंदा अदुमक पूर्ण मैना मैवाइदुना पूर्ण लेकोल मै चाकनी नखोइगिसु अरोइबा मिकुप ओइगनी ऐंगोंदा खुलाई सिजिनगनो ऐंगोंदा खुलाई थागनो हायो आइगी इचा मफम कदाइदा लैबगे तोमासु कन्ना लाउरई थंबाल असेंग पुंबा हायो नंग आइगी पुंसी हिंगलगा लोइरे मफम से थादोक्तुना इबानी चेनख्रगा लोइरे थंबाल असुमना हाइरबदा थंबाल तोनु हाइबी चिंथीबी नंगी नचाना मांगबबु आइना खंगब्रा नंगी नचाने मांगदा लेपलिबा कैरेन बिरेन नंगना इपुरोइबगा आइगगी पुंसीबु मिनमबिदुना अंगांग हाटपगी चैराक पीखिबा नत्रा महै जादू हैबी चिंथीबी तोनु नंगना पीखिबा चैराक्तुना इपुरोइबा इबानीना नंगी नचासु हुरांदुना पुखिबने महै जादू हैबी चिंथीबी तोनु नंगना करिगी नचा मसक खंगदे महै जादू हैरगा नचा करिगी थीबा खंगदे नचा अनिमक आइनी इचा सक्तुना योगलखिबने चाउननबा तौबीमल खंगदबा सा नंगना अखोइबुसु साहिंग चाबा सा ओहेनखिबा नत्रा हातलो एबो हातलो नंगना खुलाई थाबा मतमदसु इचा अनिगी मकुता नंगसु सोइदना सिगनिए हातलो वाखल फाथबा ngamdraba angangsing amadi tomal khut thoknarami khudaki oirakliba kanano khangnadraba matamduda खुलाई मतिक चाना हैरुरबा तोमाल अमदी कैरेन बिरेन अकनबा लंबा पानरमी हनुबी तोनु अदुसु कपना पूर्ण असुमना कन्ना लाउरई पूर्ण हाइरिबा मी असि मकोकना सामु ओइबा मासाना मी ओइबा मी मखल अमखलनी महाकना सामुगुम लाउ खोंदुना थोरकलबदा कैरेन बिरेल तोमाल खुतोकनरंबदु लेपतुना मतम अमतदा पुलपना सामु अदुदा खुलाई थाखी कैरेन बिरेन अमदी तोमालना खुलाई अदु सेम साखिबदु उबदा हनुबी तोनु चेनसिलक्तुना मतम कुइनदगी हिमिनरकलबा मावगी मपुरोइबा ओइरिबा सामुबु कनगे थौरांगबदा तोनुगी थबाकता तुबी खुलाई युंखिदुना अरोइबा ओइखी तोनु महै जादू हैबी नुपी मा ओइबना मपुरोइबदा चांगिंग सथनबा होटनबदा ओइखिबा सक्तमनी सामु मकोक ओलिबसी अदुगा नुंसिरबा मचा अनि पिकलिङै मतमदा मफम खंगदना मांगखी अमसुंग थंबालना हुरानखी हाइबसी खंगलखी मतम पुंबदा थंबालबु थीबना कोइपाइ पाइदुना मचासिंगबु थीबना महाकी पुंसी ओइरखी तोनुगी हक्चांगदगी ई तारकलबदा खंगहौदना पूर्ण लेकोल मैना तुमना चाखलक्तुना तोमाल थंबाल कैरेन बिरेन अमसुंग पूर्णगी पुंसीसु अरोइबा ओइनादुना पूर्ण लेकोल उत्की मपैगुम मांगनखिरमी।